ꯑꯩꯉꯣꯟꯗ ꯌꯦꯡꯉꯣ ꯍꯥꯏꯁꯦ ꯐꯣꯟꯗ ꯌꯦꯡꯉꯣ ꯂꯥꯏꯛꯁꯦ ꯇꯧꯕꯤꯌꯣ ꯍꯥꯏꯔ ꯁꯨꯡꯇꯧ ꯇꯧꯕꯤꯗꯦꯀꯣ ꯃꯌꯥꯝ ꯑꯩꯅ ꯅꯝꯗꯅ ꯍꯥꯏꯍꯟꯕ ꯃꯥꯜꯂꯦ ꯐꯖꯅꯒ ꯍꯥꯏꯗꯤ ꯀꯔꯤꯅꯣ ꯈꯪꯗꯦ ꯃꯌꯥꯝ ꯉꯁꯤꯁꯦ ꯉꯥꯍꯩ ꯊꯣꯡꯒꯦ ꯇꯧꯕꯅꯦꯕꯀꯣ ꯑꯩꯁꯦ ꯚꯤꯗꯤꯑꯣ ꯅꯝꯕꯅꯦ ꯑꯗꯨꯗꯨꯒ ꯑꯩ ꯐꯣꯟꯁꯦ ꯁ꯭ꯇꯣꯔꯦꯖ ꯆꯤꯜꯂꯛꯄ ꯍꯥꯏꯇꯥꯔꯦ ꯑꯗꯨꯗꯨꯒꯤ ꯚꯤꯗꯤꯑꯣꯗꯣ ꯃꯊꯟꯇꯅ ꯌꯥꯎꯔꯝꯗ꯭ꯔꯦꯕꯀꯣ ꯉꯁꯥꯏꯗꯒꯤ ꯋꯥ ꯉꯥꯡꯉꯒ ꯅꯝꯃꯒ ꯑꯗꯣ ꯍꯧꯖꯤꯛ ꯐꯅꯌꯥꯝ ꯀꯨꯏꯅ ꯁꯨꯃꯥꯏꯅ ꯇꯧꯔꯛꯑꯦꯕꯀꯣ ꯇꯤꯡꯉ ꯊꯝꯕꯅꯦꯕꯀꯣ ꯐꯨꯠꯄꯕꯨꯗꯤ ꯁꯤꯅ ꯐꯕꯅꯦ ꯍꯥꯏꯗꯤ ꯅꯠꯇ꯭ꯔꯗꯤ ꯐꯇꯛ ꯐꯇꯛ ꯇꯣꯏꯕꯅꯦꯕ ꯍꯣꯔꯦꯟꯗꯣ ꯇꯣꯏꯊꯣꯛꯄꯗꯨꯗꯨꯅ ꯇꯣꯏꯗꯅꯕꯗꯣ ꯁꯨꯃꯥꯏꯅ ꯇꯤꯡꯉ ꯊꯝꯃꯦ ꯃꯥꯒꯤ ꯊꯥꯎ ꯃꯌꯥꯝꯁꯦ ꯆꯠꯈꯤꯅꯕ ꯑꯗꯨꯗꯨꯒ ꯑꯩꯗꯤ ꯏꯟꯖꯥꯡ ꯁꯦꯝꯕꯗꯤ ꯉꯁꯥꯏꯅ ꯂꯣꯏꯔꯦꯕꯀꯣ ꯏꯟꯖꯥꯡꯁꯤꯡꯗꯣ ꯀꯃꯥꯏ ꯁꯦꯝꯕ ꯍꯥꯏꯕꯗꯣ ꯑꯃꯨꯛ ꯎꯠꯂꯛꯀꯦ ꯑꯗꯨꯗꯨꯒ ꯀꯩꯀꯩ ꯍꯥꯞꯄꯦ ꯍꯥꯏꯕꯗꯨꯁꯨ ꯎꯠꯂꯛꯀꯦ ꯑꯗꯨꯗꯤ ꯃꯈꯥ ꯏꯟꯖꯥꯡꯁꯤꯡꯗꯣ ꯑꯃꯨꯛ ꯎꯠꯆꯔꯛꯑꯒꯦꯀꯣ ꯃꯌꯥꯝꯗꯣ ꯁꯤꯗ ꯀꯩꯅꯣ ꯂꯩꯔꯦ ꯐꯗꯤꯒꯣꯝ ꯂꯩꯔꯦ ꯑꯗꯩꯗꯤ ꯅꯄꯥꯛꯄꯤ ꯇꯤꯜꯍꯧ ꯆꯅꯝ ꯁꯤꯡ ꯑꯗꯩꯗꯤ ꯈꯥꯃꯦꯟ ꯑꯁꯤꯟꯕ ꯑꯂꯨꯗꯤ ꯍꯥꯞꯇ꯭ꯔꯦꯀꯣ ꯑꯂꯨ ꯆꯥꯅꯤꯡꯗꯦꯅ ꯑꯗꯨꯗꯤ ꯊꯣꯡꯕ ꯑꯃꯨꯛ ꯍꯧꯖꯔꯛꯑꯒꯦ ꯃꯌꯥꯝ ꯉꯥꯍꯩꯁꯦ ꯉꯥꯏꯍꯥꯛ ꯇꯤꯡꯉꯒ ꯁꯨꯃꯥꯏꯅ ꯊꯝꯈꯤꯅꯤꯕꯀꯣ ꯇꯤꯡꯉꯒ ꯉꯥꯏꯍꯥꯛ ꯊꯝꯈꯤꯅꯤ ꯑꯁꯤ ꯇꯧꯔꯤꯉꯩꯗ ꯑꯩ ꯆꯥꯛ ꯊꯣꯡꯒꯠꯄ ꯈꯣꯠꯄ ꯍꯧꯒꯠꯀꯦꯀꯣ ꯃꯌꯥꯝ ꯑꯗꯨꯗꯨꯒ ꯑꯃꯨꯛ ꯎꯠꯆꯔꯛꯑꯒꯦ ꯑꯗꯣ ꯉꯁꯥꯏꯒꯤ ꯉꯥꯍꯩ ꯑꯇꯤꯡꯕꯗꯨꯅꯦꯕꯀꯣ ꯑꯩꯅ ꯏꯁꯤꯡ ꯑꯁꯥꯕꯗ ꯇꯤꯡꯈꯤꯕꯗꯣ ꯁꯤꯁꯦ ꯀꯣꯟ ꯑꯃꯗ ꯐꯖꯅ ꯁꯪꯖꯜꯂꯒꯦꯕꯀꯣ ꯁꯤ ꯀꯣꯟꯁꯦ ꯀꯩ ꯀꯧꯒꯦ ꯁꯤꯗ ꯁꯪꯖꯜꯂꯒꯦ ꯃꯍꯤꯁꯦ ꯁꯤꯊꯣꯛꯅꯕ ꯆꯥꯛꯁꯨ ꯊꯣꯡꯕ ꯂꯣꯏꯁꯤꯜꯂꯛꯑꯦ ꯆꯥꯛꯁꯨ ꯌꯥꯏꯈ꯭ꯔꯦꯕꯀꯣ ꯏꯟꯖꯥꯡꯗꯤ ꯋꯥꯠꯂꯤ ꯄꯥꯕꯨꯡꯁꯨ ꯂꯧꯕꯨꯛ ꯆꯠꯈꯤꯕꯅꯦꯕꯀꯣ ꯍꯜꯂꯛꯑꯒ ꯆꯥꯛ ꯂꯥꯝꯃꯦꯅ ꯑꯃꯨꯛ ꯇꯧꯔꯛꯑꯅꯤ ꯁꯠ ꯊꯣꯡꯅꯕ ꯇꯧꯔꯒꯦ ꯑꯗꯨꯅ ꯐꯖꯅ ꯁꯨꯃꯥꯏꯅ ꯂꯣꯏꯅ ꯆꯤꯊꯣꯛꯄꯤꯔꯒ ꯊꯝꯕꯤꯔꯅꯤ ꯌꯦꯡꯉꯨꯅꯦ ꯉꯥꯍꯩꯒꯤ ꯃꯍꯤꯗꯨꯅꯦ ꯉꯁꯥꯏꯒꯤ ꯂꯣꯏꯅ ꯃꯥꯒꯤ ꯊꯥꯎ ꯃꯌꯥꯝꯗꯣ ꯊꯣꯛꯈ꯭ꯔꯦ ꯑꯗꯨꯗꯤ ꯊꯣꯡꯕ ꯑꯃꯨꯛ ꯍꯧꯖꯔꯛꯑꯒꯦ ꯃꯌꯥꯝꯀꯣ ꯈꯥꯡꯁꯦ ꯁꯥꯍꯜꯂꯦꯕꯀꯣ ꯑꯗꯨꯗꯨꯒ ꯉꯁꯤꯗꯤ ꯑꯩꯒꯤ ꯐꯣꯟꯁꯦ ꯕꯦꯔꯥ ꯌꯥꯝ ꯇꯧꯋꯦ ꯑꯃꯨꯛꯅ ꯆꯞꯄ ꯑꯃꯨꯛꯅ ꯀꯩꯅꯣ ꯇꯧꯕ ꯁ꯭ꯇꯣꯔꯦꯖꯁꯦ ꯁꯨꯝ ꯐꯨꯜ ꯑꯣꯏꯁꯤꯜꯂꯛꯄꯒꯤꯀꯣ ꯚꯤꯗꯤꯑꯣ ꯅꯝꯁꯤꯜꯂꯒ ꯊꯝꯃꯒ ꯊꯥꯒꯠꯇꯕ ꯌꯥꯝ ꯌꯥꯎꯋꯦꯕ ꯑꯗꯨꯗꯤ ꯃꯌꯥꯝ ꯊꯥꯎ ꯍꯩꯔꯒꯦ ꯊꯥꯎꯁꯦ ꯌꯥꯝ ꯀꯥ ꯍꯦꯟꯅ ꯍꯩꯖꯟꯒꯨꯝꯁꯤ ꯃꯥꯒꯤ ꯃꯁꯥꯒꯤꯁꯨ ꯊꯥꯎ ꯊꯣꯛꯄꯅꯤꯅꯀꯣ ꯁꯨꯃꯥꯏꯅ ꯈꯔ ꯍꯩꯔꯒꯦ ꯑꯗꯨꯒ ꯌꯥꯝꯁꯨ ꯌꯥꯝꯗꯕꯅꯤꯅ ꯍꯥꯏꯗꯤ ꯌꯥꯝꯕ ꯌꯥꯝꯗꯕꯒꯤ ꯆꯥꯡ ꯌꯦꯡꯕꯤꯔꯒ ꯑꯗꯨꯝ ꯍꯩꯌꯣꯕꯀꯣ ꯊꯥꯎꯁꯦ ꯑꯗꯨꯗꯤ ꯊꯥꯎ ꯁꯥꯒꯠꯂꯛꯑꯀꯥꯟꯗ ꯄꯣꯠ ꯆꯩ ꯍꯥꯞꯄꯝꯗꯥꯏꯗ ꯑꯃꯨꯛ ꯎꯠꯆꯔꯛꯑꯒꯦ ꯃꯌꯥꯝꯗꯣ ꯊꯥꯎꯁꯦ ꯁꯥꯒꯠꯂꯛꯑꯦꯕꯀꯣ ꯑꯗꯨ ꯑꯣꯏꯇꯥꯔꯗꯤ ꯑꯩ ꯁꯤꯡ ꯀꯩꯀꯥ ꯉꯧꯕ ꯍꯧꯔꯒꯦꯀꯣ ꯑꯗꯨꯗꯤ ꯊꯥꯎꯁꯦ खितꯪ ꯃꯩꯁꯦ खितꯪ ꯂꯩꯊꯕꯤꯕ ꯃꯩꯁꯦ ꯂꯩꯊꯔꯅꯤ ꯑꯗꯨꯗꯨꯒ ꯇꯤꯜꯍꯧꯁꯦ ꯌꯥꯝ ꯉꯧꯁꯤꯜꯂꯣꯏꯒꯦ ꯈꯔ ꯈꯥꯛꯍꯧꯒꯦ ꯍꯣꯔꯦꯟ ꯁꯣꯛ ꯇꯧꯅꯕ ꯁꯣꯛ ꯑꯃꯨꯛꯀ ꯇꯧꯕꯁꯦ ꯍꯥꯎꯕꯅꯦꯕ ꯑꯩꯈꯣꯏ ꯃꯥꯅ ꯁꯣꯛ ꯑꯗꯨꯝ ꯇꯧꯕ ꯇꯥꯛꯄꯤ ꯍꯥꯏꯅ ꯇꯧꯔꯒ ꯑꯗꯒꯤꯗꯤ ꯆꯅꯝꯁꯦ ꯑꯩꯈꯣꯏ ꯌꯨꯝꯒꯤꯗꯤ ꯑꯣꯏꯅꯗꯤ ꯊꯥꯛꯑꯝꯗꯕꯅꯦꯕ ꯍꯥꯟꯅꯗꯤ ꯑꯗꯣ ꯍꯧꯖꯤꯛ ꯑꯩꯈꯣꯏ ꯃꯥꯗꯣ ꯆꯅꯝ ꯈꯔ ꯆꯥꯔꯦ ꯑꯗꯨꯝ ꯃꯥꯗꯤ ꯄꯨꯔꯥ ꯀꯩꯅꯣꯅꯦꯕ ꯌꯦꯟ ꯆꯥꯗꯦꯕ ꯑꯗꯨꯗꯨꯒꯤ ꯁꯨꯝ ꯊꯥꯛꯄꯁꯦ ꯃꯥ ꯍꯩꯅꯗꯕ ꯑꯗꯣ ꯍꯧꯖꯤꯛꯇꯤ ꯑꯩꯅ ꯁꯨꯝ ꯊꯥꯛꯄꯗꯒꯤ ꯊꯥꯛꯑꯦ ꯑꯗꯨꯗꯨꯒ ꯅꯄꯥꯛꯄꯤ ꯈꯔ ꯊꯥꯛꯆꯤꯜꯂꯒꯦ ꯍꯣꯔꯦꯟ ꯑꯃꯨꯛ ꯁꯣꯛ ꯇꯧꯕꯗ ꯈꯔ ꯍꯥꯞꯄꯒꯦ ꯅꯄꯥꯛꯄꯤ ꯂꯩꯔꯦꯀꯣ ꯁꯤꯁꯦ ꯐꯖꯅ ꯁꯨꯃꯥꯏꯅ ꯉꯧꯕꯤꯔꯦ ꯀꯥꯞꯄꯩꯁꯦ ꯎꯕ꯭ꯔꯥ ꯁꯨꯃꯥꯏꯅ ꯐꯖꯅ ꯉꯧꯕꯤꯔꯅꯤꯀꯣꯈꯔ ꯃꯨꯟꯗ꯭ꯔꯤꯐꯥꯎ ꯑꯗꯨꯝ ꯉꯧꯁꯦ ꯃꯨꯟꯗ꯭ꯔꯤꯐꯥꯎ ꯑꯩꯅ ꯋꯥ ꯉꯥꯡꯕꯁꯦ ꯇꯥꯔꯝꯒꯗ꯭ꯔꯥ ꯈꯪꯗꯦꯅꯦ ꯇꯧꯔꯤꯁꯦ ꯑꯗꯒꯤꯗꯤ ꯖꯤꯔꯥ ꯍꯥꯞꯆꯤꯜꯂꯅꯤ ꯃꯆꯜ ꯎꯕ꯭ꯔꯥ ꯃꯆꯜꯁꯤ ꯑꯃꯨꯛ ꯍꯥꯞꯆꯤꯜꯂꯅꯤ ꯈꯔ ꯍꯥꯏꯅ ꯑꯗꯨꯝ ꯈꯔ ꯍꯥꯞꯀꯦ ꯃꯥꯗꯤ ꯉꯥꯍꯤꯡ ꯌꯥꯝ ꯅꯝꯕꯅꯦꯕ ꯑꯩꯈꯣꯏꯒꯤ ꯀꯩꯅꯣꯁꯦ ꯑꯃꯨꯛ ꯀꯥꯎꯔꯦ ꯑꯩꯁꯦ ꯋꯥ ꯉꯥꯡꯕ ꯌꯥꯝ ꯀꯥꯎꯒꯜꯂꯦꯕꯀꯣ ꯉꯥꯍꯩꯁꯦ ꯑꯗꯨꯗꯨꯒ ꯒꯔꯝ ꯃꯁꯂꯥꯁꯦ खरा चाइसलानी अखोई युमदी गरम मसला से तुम पामे दुना गरम मसला से तुम खरा थाके तुदुगा सिना मीट मसला खितंग हाके कइगिनो हाय कांदा हाइनिने मनम जाम कंदौ माले याम दि हापो दुदुगा कइनो सिना हिंजे याम जो हापसन बिरुनो तुम ngobada hapho toiginaba sing ko duga mu fazana ai ngobir hing hapko hapkraba dum manam nusiradam adagidi migidi machuje kona thaknaye ado aigidi horopada dum thae ko aigi ada leminarakpa imanabi singsu machuje haubaga loina thakte haidi horen wai kai ngobo loira kana thae ado aigi oina de dum machuje haugalakpaga dum hape haidi sum hainagi ba khuthong hai tare ko sina machu yam hapchan di gano machu yam hapchalaga mo khani machu
ꯍꯥꯏꯅ ꯈꯔ ꯍꯥꯞꯄꯦ ꯑꯗꯣ ꯌꯥꯝ ꯋꯥꯠꯂꯒꯁꯨ ꯃꯆꯨ ꯐꯖꯔꯣꯏꯗꯣꯏꯅꯤꯀꯣ ꯈꯔ ꯍꯥꯞꯄꯦ ꯌꯥꯝ ꯍꯦꯟꯖꯜꯂꯒꯁꯨ ꯑꯃꯨꯛ ꯈꯥꯗꯣꯏꯕ ꯇꯧꯔꯤꯁꯦ ꯃꯣꯔꯣꯛ ꯑꯁꯨꯕ ꯑꯩꯈꯣꯏꯒꯤ ꯈꯨꯃꯥꯅ ꯌꯨꯝꯗ ꯁꯨꯕꯅꯦꯀꯣ ꯃꯆꯨꯌꯦ ꯃꯣꯔꯣꯛꯁꯦ ꯑꯗꯨꯝ ꯈꯔ ꯌꯥꯝ ꯍꯥꯞꯄꯦ ꯑꯩꯈꯣꯏ ꯌꯨꯝꯗꯤ ꯃꯣꯔꯣꯛ ꯑꯗꯨꯝ ꯆꯥꯏꯌꯦꯕꯀꯣ ꯑꯗꯨꯒ ꯑꯩ ꯃꯣꯔꯣꯛ ꯁꯥꯅ ꯉꯥ ꯊꯣꯡꯕ ꯆꯥꯅꯤꯡꯉꯦ ꯃꯌꯥꯝꯒꯤ ꯑꯄꯥꯝ ꯑꯄꯥꯝꯕ ꯌꯦꯡꯉ ꯑꯗꯨꯝ ꯍꯥꯞꯄꯤꯌꯨꯀꯣ ꯑꯩꯒꯤꯗꯤ ꯃꯣꯔꯣꯛꯁꯦ ꯆꯥꯃꯁ ꯑꯃꯨꯛ ꯍꯥꯞꯆꯜꯂꯦ ꯑꯗꯨꯗꯨꯒ ꯈꯤꯇꯪ ꯃꯆꯨꯁꯦ ꯐꯖꯅꯕ ꯃꯤꯔꯆ ꯄꯥꯎꯗꯔꯁꯦ ꯈꯤꯇꯪ ꯍꯥꯞꯀꯦ ꯃꯤꯔꯆ ꯄꯥꯎꯗꯔ ꯌꯥꯝ ꯍꯦꯟꯅ ꯍꯥꯞꯆꯜꯂꯨꯅꯨ ꯌꯥꯝ ꯍꯥꯞꯆꯜꯂꯗꯤꯅꯦ ꯌꯥꯝ ꯉꯥꯡꯕꯅꯦ ꯉꯥ ꯊꯣꯡꯕꯗꯗꯤ ꯃꯆꯨ ꯌꯥꯝ ꯉꯥꯡꯕ ꯐꯖꯗꯦꯀꯣ ꯃꯌꯥꯝ ꯐꯖꯅ ꯉꯧꯕꯤꯔꯅꯤꯀꯣ ꯁꯨꯃꯥꯏꯅ ꯏꯁꯤꯡ ꯈꯤꯇꯪ ꯍꯩꯖꯟꯒꯦ ꯐꯖꯅ ꯉꯧꯕꯤꯔꯣ ꯃꯌꯥꯝ ꯑꯦꯡꯒꯜꯁꯦ ꯑꯃꯃꯨꯛ ꯊꯤꯟꯗꯣꯛꯑꯦꯀꯣ ꯁꯨꯝ ꯅꯨꯡꯉꯥꯏꯇꯕ ꯌꯥꯝ ꯐꯩꯗꯣ ꯑꯗꯨꯗꯨꯒ ꯁꯤꯅ ꯈꯥꯃꯦꯟ ꯑꯁꯤꯟꯕꯁꯦ ꯍꯥꯞꯆꯤꯟꯈ꯭ꯔꯅꯤ ꯑꯗꯨꯒ ꯉꯧꯔꯅꯤꯀꯣ ꯑꯩꯒꯤ ꯐꯣꯟꯁꯦ ꯁꯥꯒꯠꯂꯛꯄꯅ ꯃꯔꯝ ꯑꯣꯏꯔꯒ ꯀꯩꯅꯣ ꯊꯥꯟꯕꯁꯨ ꯌꯥꯗ꯭ꯔꯦꯕ ꯑꯩꯈꯣꯏꯒꯤ ꯐ꯭ꯂꯥꯁ ꯊꯥꯟꯕꯁꯨ ꯌꯥꯗ꯭ꯔꯦꯕ ꯐ꯭ꯂꯥꯁ ꯊꯥꯜꯂꯒꯅꯤ ꯍꯦꯟꯅ ꯃꯌꯦꯛ ꯁꯦꯡꯗꯣꯛꯄꯅꯦ ꯑꯗꯣ ꯐꯔꯦ ꯉꯥꯁꯦ ꯍꯥꯞꯆꯤꯜꯂꯒꯦꯀꯣ ꯃꯌꯥꯝ ꯑꯗꯨꯅꯦꯕꯀꯣ ꯁꯦ ꯉꯁꯤꯗꯤ ꯑꯩ ꯐꯣꯟꯁꯦ ꯕꯦꯔꯥ ꯌꯥꯝ ꯇꯧꯋꯦ ꯌꯥꯝ ꯅꯨꯡꯉꯥꯏꯇꯦ ꯀꯃꯥꯏꯅ ꯇꯧꯔꯤꯅꯣ ꯈꯪꯗꯦ ꯑꯗꯨꯗꯨꯅ ꯚꯤꯗꯤꯑꯣꯁꯦ ꯐꯖꯒꯗ꯭ꯔꯥ ꯀꯌꯥ ꯇꯥꯔꯦ ꯅꯍꯥꯟꯗꯒꯤ ꯈꯔ ꯐꯖꯗꯅꯒ ꯂꯩꯕꯗꯨꯗ ꯉꯁꯤꯅ ꯍꯦꯟꯅ ꯐꯖꯗꯧ ꯃꯥꯜꯂꯦ ꯍꯥꯏꯅ ꯉꯥꯁꯦ ꯑꯣꯠꯄꯤꯔꯅꯤ ꯁꯨꯃꯥꯏꯅ ꯐꯖꯅ ꯑꯣꯠꯄꯤꯔꯕ ꯃꯇꯨꯡꯗꯀꯣ ꯊꯨꯝ ꯈꯤꯇꯪ ꯍꯥꯞꯆꯤꯜꯍꯧꯒꯦ ꯍꯥꯏꯗꯤ ꯊꯨꯝꯁꯦ ꯆꯪꯅꯕ ꯃꯅꯨꯡꯗ ꯆꯪꯅꯕꯀꯣ ꯊꯨꯝꯁꯦ ꯌꯥꯝ ꯍꯦꯟꯖꯟꯅꯁꯨ ꯍꯥꯞꯆꯤꯟꯕꯤꯔꯨꯅꯨ ꯆꯥꯡꯅꯤꯅ ꯍꯥꯞꯄꯤꯌꯨ ꯑꯗꯨꯒ ꯍꯩꯇ꯭ꯔꯒꯗꯤ ꯈꯤꯇꯪ ꯍꯟꯊꯔꯒ ꯍꯥꯞꯄꯤꯌꯨ ꯍꯥꯏꯗꯤ ꯍꯣꯔꯦꯟ ꯑꯗꯨꯝ ꯂꯧꯊꯣꯛ ꯂꯧꯁꯤꯟ ꯍꯥꯞꯇꯣꯛ ꯍꯥꯞꯆꯤꯟ ꯌꯥꯏꯗꯅꯀꯣ ꯀꯩꯅꯣꯁꯤꯗꯤ ꯑꯩꯈꯣꯏꯒꯤ ꯊꯨꯝꯁꯤꯗꯤ ꯅꯠꯇꯦ ꯍꯥꯞꯇꯣꯛ ꯍꯥꯞꯆꯤꯟ ꯌꯥꯏꯗꯅꯀꯣ ꯋꯥꯠꯂꯒꯗꯤ ꯑꯗꯨꯗꯨꯒ ꯍꯦꯟꯖꯟꯈ꯭ꯔꯒꯗꯤ ꯂꯧꯊꯣꯛꯄ ꯅꯨꯡꯉꯥꯏꯇꯦꯗꯅ ꯑꯗꯨꯗꯨꯅ ꯁꯨꯃꯥꯏꯅ ꯐꯖꯅ ꯎꯠꯄꯤꯔꯅꯤ ꯑꯗꯨꯒ ꯉꯥꯏꯍꯥꯛ ꯃꯦꯗꯤꯌꯝꯗ ꯌꯥꯝ ꯀꯟꯅꯁꯨ ꯂꯩꯊꯕꯤꯔꯨꯅꯨ ꯁꯨꯃꯥꯏꯅ ꯈꯔ ꯂꯩꯊꯔꯅꯤ ꯑꯗꯨꯗꯨꯒ ꯃꯈꯨꯝ ꯈꯨꯝꯖꯤꯜꯂꯒ ꯉꯥꯏꯍꯥꯛ ꯃꯈꯨꯝ ꯈꯨꯝꯖꯤꯜꯂꯒꯀꯣ ꯃꯈꯨꯝꯁꯦ ꯍꯥꯡꯗꯣꯛꯑꯒ ꯌꯦꯡꯉꯁꯤꯀꯣ ꯉꯁꯥꯏ ꯑꯩꯅ ꯊꯝꯈꯤꯕꯗꯨꯅꯦꯕ ꯁꯨꯃꯥꯏꯅ ꯑꯃꯨꯛ ꯌꯦꯡꯕꯤꯌꯣ ꯍꯥꯏꯗꯤ ꯀꯥꯕ꯭ꯔꯥ ꯈꯣꯠꯄ꯭ꯔꯥꯗꯣ ꯌꯦꯡꯅꯕꯀꯣ ꯇꯨ ꯁꯨꯃꯥꯏꯅ ꯉꯥꯏꯍꯥꯛꯇꯪꯒ ꯃꯤꯅꯤꯠ 2-3ꯗꯤ ꯁꯨꯃꯥꯏꯅ ꯈꯔ ꯀꯨꯏꯅ ꯉꯧꯈꯤꯁꯦꯀꯣ ꯍꯥꯏꯗꯤ ꯁꯨꯃꯥꯏꯅ ꯇꯧꯔꯒ ꯊꯝꯈꯤꯁꯦꯕ ꯃꯃꯨꯟꯁꯦ ꯐꯖꯅ ꯐꯥꯅꯕꯀꯣ ꯑꯗꯨꯗꯨꯒ इसिंग हाइजल्लगा अमुक लोंदोइनी मखुम खुमजल्लगेको अदुदि अमुक हांदोगेबको तो सुमाइना खरा कनो तौरे अदुदि मही हाइजल्लगेको मैम मही हाइजल्लगा कनो तौर लोनसे मही से थुमलपना मागी मसासे थुमलपना लोंदोइनीको हाइना मरेप थुमलपना पुरा थुमबना यामदि नते सुमाइना मही से लोई लेखटलगे इसिंग असाबना हाइबनीको मैम मागी मसागी थाव मैम जेगे यौने आइगी थाव खरा दुगा सुमाइना तौरे ngahaije mayamnadi yam pakna pamnadabane adu pamnaba misu lebane hoi nupa ngaidi yam pamnabane ado nupidi pakndabane aisu thaina hostel re kan yam pamamde ado hantak tegi dum sare ko khoma hoina ju ngasi chaning habagi thonge ado mayam video se nungai nungai te so haibiram ko hekta hairamde comment ju pibiramde adagidi like chu sungtong tawbiramde mayam je yeng gadam boring yam chubra khangde ai video se ado sumaina tawre ko ब्रोंग ब्रोंग सोब होगले तो सिंग असाबा थाकपैनी को से मयाम सिसे हाइना लोली कांदा सोक तौनबा अमु तौरसे को दुदि मखुम खुमजनग्रगे मयाम मयाम तो फजरा सुमाइ सौरे सौगिसनो को अदुदुगा सोक तौबगे मु उलागे मयाम सोक तौबदो कमाइ तौगे दो मु येंगसे सिजे खरा कुइना दुम लोनगे को अदुना मही दे तंगा मु इजनदी हाइना दो सिमके सुमाइना लोलगे सी लोली कांदने मैम सोमदा अइना कनो खांग थाहलेबको सोक तौनबा सोक तौबदो मु येंगते सोक तौबसे महाव हेंगतपने अखोय मादे दुम सोक तौएबको nga थोंबो खुदिंगे दो सोक तौदबा मिसु लय दुबु अखोय माइ मतौ तमंगा इदम थोंगेको मैम थाव हाइजल्लगेको मैम अदुदि कनोगे सोक तौनबगे थाव जाम हाइररोगे असोमदा थावजे खरा यामबा मालेबको दुना याम हाइररोगे सिगी चांगसे दुम हाइरगे अगा सोक तौबसे मु उलागे मैम तो थावजे फजन सारेबको अदुना थावजे मईजे खरा लैथगे अदुदुगा अहानबदा
Jira se hana kitang ngausange sumaina. Maikhum mayamsina uribra. Duga sum hasange tilauge. Adagidi tapadi ko yamna. Dagi sim masaydi hapam thokpa meat masala kitang hapinjage. Meat masala hapchilani. Adagidi garam masala khara duga machal khara ina okay ongthokpirane duga sige khangde steel oibagine kasanbasu am thuye duga kai haidono khoigi magi sina kana kanda to sumaina to mura leibide yam taweba ndini sumaina hajana ngobirani duga sigi kano sida sok ubisi hapchandoni ko injang sida sumaina leire ko ma'am dudi sida yarani hapchalage bako dum haidi kon jisu khara pabaga leidi thau du mayam sahangi bagi loina dum khara dum kano thuna munjalle e bako duduna hapchalage kano da ha thongba da hapchalage bako tu ha su phadana saure video jibu seng ubidra gyan tare sida leire to sai sok to gindo hapchalle ko duduga amunga ha kano tawrani toy da bade to mayam to sumaya mahi jisu sangya salani dudi ngahaktan sumaina songhalaga thongige bako duga jarage si tawri ngai manung sida ai thangjing met toy ne bako thangjing met bado mu ujarake ma'am to thangjing je met na ba thum khara silare ko thum je sumaina yam chaloi duga hasana mai thokpirani ado sari kanda di metpi gano boko morok se yam sabane ba khuto adubo ai ngasi di sare dum sa na mele horen khutse kamai to duribano aisu khangde khutse sagan bane ba ije aduna yari ga di aise khutna di mette sumaina morok ka met pase haidi glass maning na gumba adumaina met pane ba ko ado mayam da yeng bada nungai roidra haibagi khutna metle mitto khara pena bana akhoi di sije fajana sumdu eba ko sije tawraba matungda makuje pulap hapchandaba haitare sumaina sumdoga akanda konamda hapchalaga thamme khopabungdi morok maku yawrakpase chabaje ma sawe ba yamna hapchali e adu tawena aduna lokthue nakanda duga ana mesale ko duga thangjing do hapchalage thangjing silare ana thangjing je hazana metpirani haw ga doini ko sise em loi hapchangrage da aina khara thamjira khalambane adum kano tawdo mal adum haidi lemgadrana khalambane ba lemdaw mande ba sumaina thangjing am phajana metpire adudi mayam sok tawbolomdo duda muk chatlase ko sok tawbo loigre adudi loishanba yarabra yengrase ba injang do thangjing je sumaina hapchalage ko sumaina khara sairage phajana ba adudi mayam kaino muk tawrage ko injang lomdo muk mai onjilase hapchalage ko fadigom je sai grable mo ngasi je ai phone je bera mai to ko dugi mu hodre na mu ka so khara hapchale sigi bera ji ko sigi khunwai ta ji ha khra matung da smai thum tawle ram baje khare dudi ma'am losilage chak thiraga mu ujarage ben imoino gi jang chak lai kat na ba ko smai na matong ma happy gre ma gi ising jo hape duga thangjing je khitang happy rage aina ga laigi kathogi ke ma'am to sumaina chak se thire ba ko aduduga injang amu hapa age sida injang se sumaina thamage ko aduduga injang hujik hapthajara age injang se tasengwagi di nga thongbagi di ne yellow oigadabane ba yellow yes changa ga yam phaja gadabane adubu ai ngasi gi je khara musangre
ꯑꯗꯨꯏꯁꯨ ꯃꯁꯛ ꯊꯤꯔꯁꯨ ꯍꯥꯎꯗꯧꯗꯤ ꯃꯥꯜꯂꯤꯀꯣ ꯃꯌꯥꯝ ꯇꯣ ꯁꯨꯃꯥꯏꯅ ꯑꯩꯈꯣꯏ ꯃꯥꯒꯤꯅꯦꯕꯀꯣ ꯑꯩꯈꯣꯏ ꯃꯥ ꯆꯪꯉꯛꯑꯅꯤ ꯗꯨꯀꯥꯟꯗꯒꯤ ꯑꯗꯨꯒ ꯄꯤꯖꯔꯒꯦ ꯀꯃꯥꯏꯅ ꯇꯧꯒꯦ ꯍꯥꯏꯕꯗꯣ ꯍꯪꯉꯒꯦꯕꯀꯣ ꯃꯉꯣꯟꯗ ꯑꯗ ꯁꯨꯃꯥꯏꯅ ꯂꯩꯔꯦ ꯃꯍꯤꯁꯨ ꯁꯨꯃꯥꯏꯅ ꯍꯥꯞꯄꯤꯔꯒꯦ ꯑꯗꯨꯗꯨꯒ ꯉꯥ ꯃꯇꯣꯡꯁꯤꯕꯨ ꯎꯔꯤꯕ꯭ꯔꯣ ꯑꯩꯗꯤ ꯈꯪꯗꯦ ꯏꯊꯟꯇꯅꯅꯦ ꯅꯝꯕꯒꯤꯅꯦ ꯃꯤꯠꯁꯦ ꯐꯖꯅ ꯎꯗꯦꯕ ꯑꯗꯨꯗꯨꯒ ꯐꯗꯤꯒꯣꯝꯁꯦ ꯈꯤꯇꯪ ꯍꯥꯞꯄꯤꯔꯒꯦ ꯁꯨꯃꯥꯏꯅ ꯐꯖꯅꯕ ꯉꯥꯒꯤ ꯃꯇꯣꯡꯁꯦ ꯐꯖꯅ ꯎꯗꯕ ꯑꯗꯒꯤꯗꯤ ꯀꯩꯅꯣ ꯑꯃꯨꯛ ꯍꯥꯞꯄꯒꯦꯀꯣ ꯑꯩꯈꯣꯏꯒꯤ ꯀꯩꯅꯣꯁꯦ ꯊꯥꯡꯖꯤꯡ ꯃꯦꯠꯄꯁꯤꯅ ꯅꯥꯀꯟꯁꯤꯗ ꯍꯥꯞꯄꯒꯦ ꯁꯨꯃꯥꯏꯅ ꯊꯥꯡꯖꯤꯡ ꯃꯦꯠꯄ ꯑꯃ ꯍꯥꯎꯗꯣꯏꯅꯤꯀꯣ ꯃꯌꯥꯝ ꯍꯥꯎꯗꯣꯏꯅꯤ ꯑꯗꯨꯗ ꯃꯁꯛꯁꯦ ꯈꯤꯇꯪ ꯃꯨꯖꯈꯤꯕꯩ ꯋꯥ ꯈꯛꯇꯅꯤ ꯑꯗꯨꯕꯨ ꯆꯥꯕ ꯊꯛꯄꯁꯦ ꯃꯆꯨꯅ ꯂꯩꯇꯦꯀꯣ ꯑꯗꯨꯗꯤ ꯃꯁꯛ ꯐꯖꯕ ꯊꯤꯕꯅ ꯂꯩꯇꯦꯕ ꯃꯍꯥꯎꯗꯣ ꯃꯥꯒꯤ ꯑꯩꯈꯣꯏ ꯃꯥ ꯂꯥꯛꯑꯒ ꯇꯦꯁ ꯇꯧꯍꯜꯂꯒ ꯀꯃꯥꯏꯅ ꯍꯥꯎꯏ ꯍꯥꯎꯇꯦꯗꯣ ꯍꯪꯉꯛꯑꯒꯦ ꯑꯗꯨꯗꯤ ꯃꯌꯥꯝ ꯃꯈꯥꯃꯨꯛ ꯎꯠꯆꯔꯛꯑꯒꯦꯀꯣ ꯁꯨꯃꯥꯏꯅ ꯂꯩꯔꯦ ꯃꯌꯥꯝ ꯉꯥ ꯊꯣꯡꯕꯁꯦ ꯑꯗꯩꯗꯤ ꯊꯥꯡꯖꯤꯡ ꯃꯦꯠꯄꯁꯤꯅꯦ ꯌꯥꯝ ꯊꯤꯅ ꯍꯥꯎꯔꯅꯤꯀꯣ ꯃꯌꯥꯝ ꯑꯗꯨꯗꯤ ꯑꯩꯈꯣꯏ ꯃꯥ ꯂꯥꯛꯑꯒ ꯆꯥꯍꯜꯂꯒ ꯍꯥꯎꯏ ꯍꯥꯎꯇꯦꯗꯣ ꯍꯪꯗꯣꯛꯑꯒꯦ ꯑꯗꯨꯗꯨꯒ ꯃꯌꯥꯝ ꯉꯁꯤ ꯚꯤꯗꯤꯑꯣꯁꯦ ꯁ꯭ꯋꯥꯏꯗ ꯂꯣꯏꯁꯤꯟꯅꯕ ꯇꯧꯔꯒꯦ ꯑꯩꯈꯣꯏ ꯃꯥ ꯂꯥꯛꯑꯀꯥꯟꯗꯕꯨꯗꯤ ꯚꯤꯗꯤꯑꯣꯁꯦ ꯂꯣꯏꯁꯤꯟꯗꯣꯏꯅꯤꯀꯣ ꯑꯗꯨꯏꯁꯨ ꯍꯥꯟꯅ ꯁꯨꯝ ꯍꯥꯏꯍꯧꯔꯤꯅꯦ ꯃꯌꯥꯝ ꯑꯗꯣ ꯀꯃꯦꯟ ꯍꯦꯛꯇ ꯄꯤꯔꯝꯗꯦ ꯃꯌꯥꯝ ꯅꯧꯅ ꯑꯩꯒꯤꯗ ꯁꯕꯁꯀ꯭ꯔꯥꯏꯕ ꯇꯧꯕꯤꯔꯛꯄ ꯑꯗꯨ ꯌꯥꯝ ꯍꯔꯥꯎꯋꯦ ꯑꯗꯨꯗꯨꯒ ꯂꯥꯏꯛ ꯁꯤꯌꯔ ꯇꯧꯕꯤꯔꯝꯃꯣ ꯑꯗꯨꯗꯨꯒ ꯂꯥꯏꯛꯁꯦ ꯇꯧꯕꯤꯌꯣ ꯍꯥꯏꯔ ꯁꯨꯡꯇꯧ ꯇꯧꯕꯤꯗꯦꯀꯣ ꯃꯌꯥꯝ ꯂꯥꯏꯛ ꯇꯧꯕꯤꯔꯝꯃꯣ ꯑꯩꯈꯣꯏ ꯃꯥꯅ ꯆꯥꯕꯗꯣ ꯑꯃꯨꯛ ꯎꯠꯆꯔꯛꯑꯒꯦ ꯑꯩꯈꯣꯏ ꯃꯥ ꯇꯦꯁ ꯇꯧꯍꯜꯂꯛꯑꯒꯦ ꯍꯥꯎꯋꯤ ꯍꯥꯎꯇꯦꯗꯣ ꯈꯔ ꯀꯟꯅ ꯉꯥꯡꯉꯣ ꯑꯩꯗꯤ ꯃꯥꯏꯀ꯭ꯔꯣꯐꯣꯟ ꯌꯥꯎꯗꯕꯅꯤꯅ ꯇꯥꯔꯣꯏ ꯆꯥꯔꯣ ꯍꯥꯎꯕ꯭ꯔꯣ ꯌꯦꯡꯉꯣ ꯀꯩꯅꯣꯗ ꯗꯨꯀꯥꯟꯗ ꯍꯦꯛ ꯆꯥꯕꯅꯦꯕꯀꯣ ꯑꯩꯈꯣꯏꯁꯦ ꯑꯗꯨꯗꯨꯅ ꯁꯤꯗ ꯑꯩꯅ ꯆꯥꯎꯑꯣꯅ ꯑꯩꯈꯣꯏ ꯃꯥꯅ ꯏꯟꯊꯣꯛ ꯇꯟꯈ꯭ꯔꯦ ꯅꯪꯒꯤ ꯚꯤꯗꯤꯑꯣꯁꯤꯗ ꯌꯥꯎꯕꯁꯦ ꯑꯩꯅ ꯇꯦꯁ ꯇꯧꯕ ꯈꯛꯇꯅꯦ ꯌꯥꯎ ꯍꯥꯏꯕ ꯍꯥꯎꯕ꯭ꯔꯣ ꯌꯦꯡꯉꯣ ꯑꯩꯈꯣꯏ ꯃꯥꯁꯦ ꯑꯩꯒ ꯁꯛ ꯌꯥꯝ ꯈꯦꯠꯅꯕꯅꯦ ꯆꯥꯔꯣ ꯍꯥꯎꯕ꯭ꯔꯣ ꯃꯥꯟꯗꯦ ꯍꯥꯎꯕ꯭ꯔꯣ ꯃꯣꯔꯣꯛꯇꯤ ꯈꯤꯇꯪ ꯀꯟꯕꯅꯦ ꯑꯩ ꯇꯦꯁ ꯇꯧꯔ ꯌꯦꯡꯕꯗ ꯍꯥꯎꯕ꯭ꯔꯥ ꯐꯖꯅ ꯍꯥꯏꯌꯣ ꯍꯥꯎꯋꯤ ꯍꯥꯎꯇꯦꯗꯣ ꯁꯥꯔꯒ ꯍꯥꯎꯋꯦꯌꯦ ꯅꯪꯅ ꯑꯩꯉꯣꯟꯗ ꯌꯦꯡꯉꯤꯗꯣ ꯐꯣꯟꯗ ꯌꯦꯡꯉꯣ ꯁꯤꯗ ꯑꯗꯣ ꯍꯥꯎꯗꯤ ꯍꯥꯎꯔꯕ ꯅꯠꯇ꯭ꯔꯣ ꯑꯩꯅ ꯅꯝꯗꯅ ꯍꯥꯏꯍꯟꯕ ꯃꯥꯜꯂꯦ ꯐꯖꯅꯒ ꯍꯥꯏꯗꯤ ꯀꯔꯤꯅꯣ ꯈꯪꯗꯦ ꯑꯩꯉꯣꯟꯗ ꯅꯠꯇꯦ ꯌꯦꯡꯉꯣ ꯍꯥꯏꯁꯦ ꯐꯣꯟꯗ ꯌꯦꯡꯉꯣ ꯐꯔꯦ ꯑꯗꯨꯗꯤ ꯃꯌꯥꯝ ꯉꯁꯤꯒꯤꯗꯤ ꯁ꯭ꯋꯥꯏꯗ ꯂꯣꯏꯁꯤꯟꯖꯔꯒꯦ ꯑꯩꯈꯣꯏ ꯃꯥꯅꯁꯨ ꯍꯥꯎꯋꯦ ꯍꯥꯏꯌꯦ ꯑꯗꯣ ꯃꯌꯥꯝꯁꯨ ꯁꯤ ꯈꯨꯊꯣꯡꯁꯦ ꯊꯣꯡꯉ ꯌꯦꯡꯉꯣ ꯑꯗꯨꯗꯤ ꯉꯁꯤꯒꯤꯗꯤ ꯂꯣꯏꯁꯤꯟꯖꯔꯒꯦ